ꯑꯩ ꯍꯧꯕꯗꯒꯤꯗꯤ ꯅꯝꯗ꯭ꯔꯦ, ꯃꯊꯪ ꯃꯊꯪ ꯑꯗꯨꯝ ꯎꯠꯂꯒꯦ꯫ ꯑꯩꯈꯣꯏ ꯇꯥꯡꯈꯨꯜꯒꯤ ꯑꯦꯜꯕꯝꯅꯦꯕꯀꯣ, ꯑꯩꯒ ꯀꯤꯁꯟꯅꯤ, ꯐꯦꯃꯤꯂꯤ ꯃꯌꯥꯝꯁꯦ ꯕꯦꯛꯒ꯭ꯔꯥꯎꯟꯗ ꯂꯩ꯫ ꯃꯊꯪ ꯃꯊꯪ ꯎꯠꯂꯒꯦ꯫ ꯆꯄꯦꯠ ꯆꯄꯦꯠ ꯉꯥꯡꯉꯒꯅꯤꯀꯣ ꯃꯥꯅ ꯂꯩꯔꯤꯁꯦ꯫ ꯍꯩꯄꯥ ꯁꯥꯏꯁꯦ ꯌꯦꯡꯉꯨ, ꯃꯈꯨꯠꯅ ꯁꯥꯕ ꯀꯩꯅꯣ꯫ ꯁꯦ, ꯑꯗ ꯐꯝꯖꯍꯧꯒꯦ꯫ ꯁꯦ꯫ ꯑꯩꯒꯤ ꯑꯗꯨ, ꯑꯩꯒꯤ ꯆꯥ ꯑꯗꯨ ꯍꯥꯏꯔꯦ꯫ ꯗꯥꯗꯅꯦ, ꯁꯣꯝꯗ ꯍꯥꯟꯅ ꯆꯪꯗꯣꯏꯔꯣ? ꯑꯣꯖꯥ ꯖꯣꯕꯤꯁꯦ ꯑꯩꯈꯣꯏꯔꯣꯝꯗ ꯍꯥꯟꯅ ꯆꯪꯉꯅꯤꯀꯣ? ꯃꯥꯅꯤ, ꯒꯦꯁ ꯍꯥꯟꯅ ꯄꯤꯒꯗꯕꯅꯤ꯫ ꯒꯦꯁ ꯍꯥꯟꯅ ꯄꯤꯒꯗꯕꯅꯤ꯫ ꯃꯣꯏ ꯍꯥꯟꯅ ꯆꯠꯊꯣꯛꯈ꯭ꯔꯗꯤ ꯑꯗꯣ꯫ ꯑꯣꯖꯥ ꯖꯣꯕꯤꯗ ꯍꯥꯟꯅ ꯄꯤꯔꯣ꯫ ꯑꯗꯨꯒ ꯆꯥꯁꯦ ꯑꯍꯥꯟꯕ ꯕꯣꯔ ꯄꯤꯁꯤꯔꯥ? ꯅꯠꯇꯦ, ꯃꯄꯥꯗ ꯄꯤꯔꯦꯀꯣ꯫ ꯁꯦ, ꯃꯄꯥꯗ ꯄꯤꯔꯦ꯫ ꯒꯥꯔꯤꯁꯤ ꯕꯕꯥ ꯄꯤꯔꯦ꯫ ꯇꯞꯅ ꯁꯤꯗ ꯌꯦꯡꯉꯣ꯫ ꯀꯠ, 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 ꯀꯠ꯫ ꯃꯥꯒꯤ ꯑꯥꯏꯕ꯭ꯔꯣ ꯈꯦꯠꯅꯩ꯫ ꯉꯁꯥꯏ ꯀꯤꯁꯟꯅ ꯌꯦꯡꯉꯦ꯫ ꯐꯝꯃꯣꯕ, ꯆꯠꯂꯤꯕ꯫ ꯌꯦꯡꯉꯣ, ꯅꯪ ꯇꯧꯔ ꯑꯗꯨꯝ ꯀꯦꯃꯦꯔꯥ ꯌꯦꯡ ꯂꯩꯗꯤ ꯌꯥꯔꯣꯏ꯫ ꯃꯪꯉ ꯂꯩꯔꯦꯕ꯫ ꯁꯦ, ꯅꯠꯇꯦ, ꯁꯦ, ꯅꯣꯏꯒꯤ ꯇꯧꯁꯦ꯫ ꯁꯤꯒꯤ ꯑꯁꯤꯗ ꯌꯦꯡꯕ ꯌꯥꯗꯦ꯫ ꯀꯦꯃꯦꯔꯥꯗ ꯌꯦꯡꯕ ꯌꯥꯗꯦꯀꯣ꯫ ꯔꯦꯗꯤ? ꯋꯥꯟ, ꯁꯦ, ꯋꯥꯔꯤ ꯁꯥꯕꯤꯔꯣ꯫ ꯋꯥꯔꯤ ꯁꯥꯕꯤꯔꯣ, ꯁꯦ꯫ One, two, three, go, action! ꯌꯥꯝ ꯑꯣꯖꯥ ꯍꯧꯒꯠꯄꯤꯔꯣ꯫ ꯁꯦ, ꯐꯤ ꯄꯥꯏꯔꯣ꯫ ꯑꯦꯟꯖꯦꯜ ꯀꯧꯈꯠꯄꯤꯌꯨ꯫ ꯍꯧꯔꯁꯦ, ꯆꯠꯂꯁꯤꯀꯣ ꯑꯗꯨꯗꯤ꯫ ꯏꯃꯥ ꯆꯠꯂꯁꯤꯀꯣ꯫ ꯆꯠꯂꯣ, ꯆꯠꯂꯣ, ꯆꯠꯂꯣ꯫ ꯊꯣꯛꯑꯦ, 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 ꯑꯗꯨꯝ ꯊꯣꯛꯈ꯭ꯔꯣ꯫ ꯍꯣꯔꯦꯟ ꯀꯩꯅꯣꯗꯣ, ꯅꯨꯄꯤꯁꯤꯒ ꯀꯗꯥꯏ ꯌꯥꯔꯦ? ꯆꯦ! ꯍꯥꯎ? ꯅꯝꯁꯦ ꯑꯣꯖꯥ꯫ ꯀꯔꯤ ꯁ꯭ꯋꯦꯔ? ꯁꯦ, ꯌꯦꯡꯉꯣ ꯁꯦ꯫ ꯀꯩꯅꯣ ꯃꯥꯟꯕ꯭ꯔꯣ? ꯑꯩꯈꯣꯏꯒꯤ ꯍꯣꯇꯦꯜ ꯃꯦꯅꯦꯖꯃꯦꯟ꯫ ꯍꯥ? ꯍꯣꯇꯦꯜ ꯃꯦꯅꯦꯖꯃꯦꯟꯒꯤ ꯃꯥꯟꯕ꯭ꯔꯣ? ꯑꯧ, ꯑꯧ, ꯃꯥꯜꯂꯦ꯫ ꯑꯗꯣ ꯑꯩꯗꯤ ꯅꯠꯇꯦ꯫ ꯃꯣꯏ ꯀꯅꯥꯝ ꯌꯥꯎꯗꯕꯅꯤꯅ꯫ ꯑꯣꯏꯔꯛꯇꯣꯏꯅꯦ ꯍꯥꯏꯌꯨꯅꯦꯍꯦ꯫ ꯊꯃꯣꯏꯒꯤ ꯃꯦꯅꯦꯖꯃꯦꯟ ꯇꯧꯕ꯫ ꯑꯣꯏꯔꯤꯕꯅꯤ꯫ ꯊꯃꯣꯏꯒꯤ ꯃꯦꯅꯦꯖꯃꯦꯟ ꯇꯧꯕ ꯂꯥꯛꯄꯅꯦ ꯍꯥꯏꯕ꯫ ꯆꯨꯝꯃꯦ꯫ ꯑꯥ ꯂꯩꯈ꯭ꯔꯦ ꯇꯨ꯫ ꯅꯠꯇ꯭ꯔꯥ? ꯑꯧ꯫ ꯃꯦꯅꯦꯖꯃꯦꯟꯗꯤ ꯃꯦꯅꯦꯖꯃꯦꯟꯅꯦꯕ꯫ ꯊꯃꯣꯏꯒꯤ ꯃꯦꯅꯦꯖꯃꯦꯟ ꯑꯣꯏꯕꯁꯤꯅ꯫ ꯁꯤꯗ ꯌꯦꯡꯉꯝꯃꯣ꯫ ꯅꯨꯄꯤ, ꯁꯤꯗ ꯑꯝꯇ ꯌꯦꯡꯉꯝꯃꯣ꯫ ꯐꯦꯟ ꯍꯥꯏꯕ ꯅꯠꯇ꯭ꯔꯥ, ꯕ꯭ꯔꯗꯔ? ꯃꯩ ꯍꯥꯏꯕ ꯅꯠꯇꯦ꯫ ꯑꯧ꯫ ꯁꯨꯃꯥꯏꯅ ꯇꯧꯋꯣ, ꯃꯨꯠꯀꯅꯤꯁꯦ, ꯅꯠꯇ꯭ꯔꯥ? ꯁꯤꯗ ꯎꯔꯗꯤ ꯃꯝꯕꯗꯣ ꯌꯥꯝ ꯐꯖꯔꯒ꯫ ꯃꯝꯕ꯭ꯔꯣ? ꯅꯪ ꯁꯤꯗꯤ ꯆꯪꯉꯣ, ꯑꯗꯨꯃꯥꯏꯅ ꯆꯪꯉꯣ, ꯅꯪ ꯁꯤꯗꯤ ꯌꯦꯡꯉꯣ, ꯅꯪ ꯇꯥꯍꯟꯈ꯭ꯔꯣ꯫ ꯁꯤ ꯄꯦꯟ ꯑꯝꯇ ꯄꯨꯊꯣꯔꯛꯄ꯫ ꯌꯦꯡꯖꯩ, ꯁꯝ ꯁꯦꯝꯃꯦ꯫ ꯀꯤꯁꯟ, 1, 2, 3, ꯒꯣ, ꯏꯟ꯫ ꯀꯤꯁꯟ ꯆꯪꯉꯦ꯫ ꯇꯛ, ꯌꯦꯡꯉꯦ꯫ ꯃꯥꯏ ꯍꯥꯟꯅ ꯍꯥꯜꯂꯣ꯫ ꯔꯦꯗꯤ? ꯄ꯭ꯂꯦꯟꯗ ꯇꯣꯡꯉꯤꯕ ꯃꯤ ꯑꯍꯨꯝꯁꯤꯒꯤ ꯁꯛꯁꯦ ꯑꯝꯇ ꯌꯦꯡꯕꯤꯌꯨ꯫ ꯑꯩꯈꯣꯏ ꯑꯍꯨꯝꯒꯤ ꯁꯛꯁꯦ ꯑꯝꯇ ꯌꯦꯡꯕꯤꯌꯨ꯫ ꯍꯧꯖꯤꯛꯇꯤ ꯑꯟꯗ꯭ꯔꯣꯗ ꯍꯥꯏꯊꯣꯛꯑꯅꯤ꯫ ꯉꯁꯥꯏ ꯌꯨꯝꯗ ꯁꯨꯇꯤꯡ ꯇꯧꯕꯗꯨꯗꯒꯤ ꯑꯟꯗ꯭ꯔꯣꯗ ꯍꯥꯏꯊꯔꯛꯄꯒꯤꯁꯨ ꯑꯝꯇꯪ ꯌꯦꯡꯃꯤꯟꯅꯔꯁꯤ꯫ ꯁꯥꯃꯟꯕꯒꯤ ꯑꯃ ꯃꯦꯀꯞꯁꯦ ꯌꯥꯛꯅ ꯇꯧꯗ꯭ꯔꯁꯨ ꯑꯃ ꯌꯥꯝꯅ ꯊꯥꯒꯠꯂꯛꯄꯒꯤ ꯇꯥꯏꯞꯅꯦ ꯐꯤꯜ ꯇꯧꯋꯦꯕ ꯅꯨꯡꯁꯥ ꯁꯥꯕꯒꯤ꯫ ꯅꯨꯡꯁꯥꯁꯦ ꯌꯦꯡꯉꯣꯗꯅ꯫ ꯁꯥꯕꯅꯦ꯫ ꯍꯩ꯫ ꯀꯦꯃꯦꯔꯥꯃꯦꯟ꯫ ꯆꯪꯉꯣ꯫ ꯍꯥꯏꯕ꯭ꯔꯥ? ꯇꯥꯏꯃꯤꯡꯗꯣ, ꯍꯣꯏ, ꯅꯪꯗꯦ꯫ ꯅꯪꯗꯤ, ꯅꯪ ꯊꯣꯛꯄ ꯅꯪꯗ꯭ꯔꯤꯔꯣ? ꯑꯗꯨ ꯌꯦꯡꯉꯦ, ꯑꯩ ꯀꯥꯎꯟꯇꯤꯡꯗ ꯇꯥꯔꯣ, ꯑꯗꯨꯒ ꯊꯣꯛꯂꯛꯑꯣ꯫ ꯁꯦꯔꯤꯅꯥ꯫ ꯍꯥ? ꯂꯝꯕꯪꯂꯦꯝ꯫ ꯁꯨꯃꯥꯏꯅ ꯇꯧꯋꯦ, ꯇꯧꯋꯦ꯫ One, two, three. ꯏꯂꯤꯃ ꯂꯩꯒ ꯇꯔꯥ꯫ Six, seven, eight. ꯌꯥꯔꯦ, ꯑꯝꯇꯪ, ꯑꯃꯇꯪ, ꯑꯃꯇꯪ꯫ ꯑꯣ, ꯌꯥꯔꯦ꯫ ꯌꯥꯝ ꯀꯟꯅ ꯂꯥꯞꯅ ꯆꯠꯈ꯭ꯔꯅꯨ꯫ ꯌꯥꯝ ꯂꯥꯞꯅ ꯆꯠꯂꯨꯔꯗꯤ ꯂꯥꯞ ꯐꯪꯗꯦꯕ꯫ ꯂꯥꯛꯑꯣ, ꯊꯨꯅ ꯂꯥꯛꯑꯣ꯫ ꯍꯣꯏꯅꯦ, ꯂꯥꯛꯑꯦꯅꯦ꯫ ꯑꯩ ꯁꯤ ꯄꯥꯏꯔꯦ꯫ ꯁꯤ ꯊꯥꯡꯒꯠꯂꯅꯤꯀꯣ꯫ ꯑꯁ, ꯑꯝꯇ ꯒ꯭ꯌꯥꯟ ꯇꯥꯗꯦ꯫ ꯑꯝꯇ ꯅꯪ ꯋꯥꯔꯤ ꯋꯥꯔꯤ ꯍꯥꯏꯖꯤꯜꯂꯝꯃꯦ ꯌꯥꯔꯦ, ꯑꯩ ꯒ꯭ꯌꯥꯟ ꯇꯥꯗꯦ꯫ ꯑꯝꯇ ꯄꯤꯔꯨꯔꯣ ꯄꯣꯠꯇꯣ ꯑꯝꯇ꯫ ꯑꯝꯇ ꯍꯧꯖꯤꯛꯀꯤ ꯑꯝꯇ ꯂꯨꯄꯥ 13,000 ꯄꯤꯈꯤꯕꯅꯤ ꯑꯝꯇ꯫ ꯊꯥꯡꯒꯠ ꯎꯪꯗꯕꯤꯗ ꯇꯥꯃꯣ꯫ ꯔꯤꯌꯦꯛꯁꯟ ꯑꯝꯇ ꯌꯦꯡꯒꯦꯔꯥ? ꯊꯦꯛꯇꯣꯛꯄꯗꯨꯁꯨ ꯀꯩꯗꯁꯨ ꯃ꯭ꯌꯨꯖꯤꯛꯇꯣ ꯑꯝꯇ ꯊꯥꯕꯤꯌꯣ ꯑꯗꯨꯒꯗꯤ ꯌꯥꯔꯦ꯫ ꯃꯝꯗ꯭ꯔꯣ ꯁꯤꯕꯣ? ꯁꯨꯇꯤꯡ ꯂꯣꯏꯔꯒ ꯍꯜꯂꯛꯄꯗ ꯆꯥꯕꯒꯤ ꯊꯕꯛ ꯑꯣꯏꯅ ꯂꯥꯛꯑꯦ ꯏꯕꯥꯅꯤ꯫ ꯏꯕꯥꯅꯤ ꯈꯛꯇꯅꯤꯀꯣ ꯑꯗꯨꯁꯨ꯫ ꯃꯌꯥꯝ, ꯉꯁꯤꯅ ꯁꯦꯀꯦꯟ ꯗꯦꯅꯤ꯫ ꯃꯦꯀꯞ ꯂꯣꯏꯔꯦ꯫ ꯁꯝ ꯂꯣꯏꯁꯤꯜꯂꯛꯇꯣꯔꯦ꯫ ꯃꯦꯀꯞ ꯑꯥꯔꯇꯤꯁꯅ ꯄꯝꯃꯒ ꯁꯝ ꯁꯦꯝꯕꯤꯔꯦ꯫ ꯂꯣꯏꯔꯦ꯫ ꯆꯠꯂꯅꯤ꯫ ꯃꯊꯪ ꯃꯊꯪ ꯎꯠꯂꯛꯑꯒꯦ ꯉꯁꯤꯒꯤꯁꯨ꯫ ꯉꯔꯥꯡ ꯅꯪꯒꯤꯗ ꯚꯤꯗꯤꯑꯣ ꯌꯥꯎꯕ ꯈꯔ ꯂꯧꯒꯦ꯫ ꯌꯦꯡꯃꯤꯟꯅꯔꯁꯤꯀꯣ꯫ ꯄꯣꯝꯕ ꯃꯥꯜꯂꯦ꯫ ꯂꯨꯍꯣꯡꯒꯗꯕ ꯅꯨꯄꯤ ꯃꯥꯟꯁꯤꯜꯂꯛꯑꯦ ꯑꯩꯁꯦ꯫ ꯕ꯭ꯔꯥꯏꯠ꯫ ꯐꯌꯦꯡꯗ ꯂꯥꯛꯑꯦ꯫ ꯑꯩ ꯗ꯭ꯔꯦꯁꯁꯦ ꯊꯥꯡꯕ ꯉꯝꯗ꯭ꯔꯦ ꯑꯩ꯫ ꯑꯩꯈꯣꯏ ꯅꯝꯗꯁꯨ ꯎꯠꯂꯛꯀꯦ꯫ ꯁꯤ ꯃꯅꯨꯡꯗ ꯆꯪꯉꯣ ꯌꯦꯡꯉꯣ꯫ ꯁꯦ, ꯃꯐꯝꯁꯦ꯫ ꯁꯣꯝꯗ ꯁꯦꯔꯤꯅꯥ ꯈꯣꯏ ꯀꯩꯀꯩ ꯂꯣꯏ ꯂꯩꯔꯦ꯫ ꯇꯥ ꯗꯅꯦꯁ꯫ ꯇꯦꯎ꯫ ꯑꯝꯇ ꯑꯦꯛꯇꯤꯡꯁꯦ ꯇꯥꯛꯄꯤꯕ ꯂꯥꯛꯑꯣ꯫ ꯍꯦꯜꯂꯣ꯫ ꯑꯣ, ꯀꯥꯊꯦꯛꯑꯦ꯫ ꯅꯪ ꯕ꯭ꯂꯣꯛꯀꯤꯔꯣ ꯑꯗꯣ? ꯀꯤꯁꯟ, ꯅꯪ ꯉꯁꯥꯏ ꯑꯩꯈꯣꯏ ꯅꯪꯒꯤ ꯆꯦꯅꯦꯜꯗ ꯀꯩ ꯂꯩꯒꯦ? ꯑꯩ ꯃꯤꯡꯗ ꯂꯩ꯫ ꯀꯤꯁꯟ꯫ ꯃꯌꯥꯝ ꯑꯦꯟꯖꯦꯜꯒꯤ ꯀꯩꯅꯣꯁꯦ, ꯌꯨꯇꯨꯕꯁꯦ ꯁꯕꯁꯀ꯭ꯔꯥꯏꯕ ꯇꯧꯕꯤꯌꯣ꯫ ꯍꯥꯏꯒꯗꯕꯅꯤ, ꯍꯥꯏꯒꯗꯕꯅꯤ꯫ ꯚꯤꯗꯤꯑꯣ ꯆꯨꯝꯃꯦ, ꯆꯨꯝꯃꯦ꯫ ꯐꯖ ꯐꯖꯕ ꯊꯥꯒꯠꯂꯛꯑꯣꯏ꯫ ꯑꯗꯨꯅ ꯃꯌꯥꯝꯁꯨ ꯑꯗꯨꯗꯤ ꯃꯌꯥꯝꯁꯨ ꯀꯤꯁꯟ ꯁꯞꯄꯣꯔꯠ ꯇꯧꯕ ꯂꯦꯞꯄꯤꯔꯣ꯫ ꯃꯥꯏ ꯑꯦꯜꯕꯝ ꯚꯤꯗꯤꯑꯣ ꯊꯣꯛꯂꯛꯄ ꯃꯌꯥꯝꯗꯣ ꯌꯦꯡꯕꯤꯒꯅꯨ꯫ ꯀꯤꯁꯟ ꯍꯥꯏꯕ ꯃꯤꯁꯦ ꯍꯦꯛ ꯊꯣꯛꯂꯛꯄꯒ ꯌꯦꯡꯕꯤꯔꯅꯨ ꯍꯥꯏꯅꯕ ꯇꯥꯔꯦꯗꯅ꯫ ꯑꯗꯨꯗꯤ ꯔꯤꯌꯦꯛꯁꯟ ꯇꯧꯁꯤ꯫ ꯇꯧꯔꯁꯤ꯫ ꯅꯨꯄꯤ ꯃꯥꯒ ꯁꯨꯇꯤꯡ ꯍꯧꯗꯣꯔꯦꯀꯣ꯫ ꯑꯗꯨꯁꯨ ꯄꯨꯡ 2 ꯇꯥꯔꯀꯥꯟꯗꯅꯤ ꯉꯁꯤꯗꯤ꯫ ꯀꯛꯆꯤꯡꯗꯤ ꯌꯥꯝ ꯀꯥꯏ ꯈꯪꯗꯦ, ꯈꯪꯗꯦ, ꯈꯪꯗꯦ꯫ ꯀꯥꯅꯤꯡꯗ꯭ꯔꯣ? ꯇꯤꯟ ꯀꯥꯡ ꯆꯤꯛꯇ꯭ꯔꯤꯕ ꯈꯪꯗꯦ ꯉꯁꯥꯏꯁꯤꯗ꯫ ꯃꯁꯟ ꯑꯃ ꯆꯪꯉꯛꯑꯦ ꯃꯅꯤꯡꯗ꯫ ꯅꯣꯏꯁꯤꯗꯤ ꯑꯃꯁꯦ꯫ ꯑꯁꯤ ꯑꯦꯛꯇꯤꯡ ꯇꯧ, ꯃꯥ ꯈꯪꯉꯝꯃꯗꯤ ꯑꯦꯛꯇꯤꯡ ꯇꯧ ꯉꯝꯗꯕꯤ ꯆꯦꯟ ꯊꯣꯔꯛꯑꯗꯝꯅꯤ꯫ ꯀꯔꯤ? ꯀꯔꯤꯅꯣꯕ? ꯍꯥ? ꯌꯦꯡꯉꯣ꯫ ꯌꯦꯡꯉꯣ ꯁꯨꯝ꯫ ꯈꯨꯗꯣꯞꯁꯦ ꯅꯨꯄꯥꯗ ꯑꯣꯏꯅ ꯁꯤꯈ꯭ꯔꯦꯀꯣ꯫ ꯑꯣꯟꯅꯔꯦ꯫